ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯚꯤꯗ-19ꯒꯤ ꯄꯣꯖꯤꯇꯤꯚ ꯀꯦꯁ ꯍꯦꯟꯒꯠꯂꯛꯄꯅ ꯏꯝꯄ꯭ꯂꯣꯌꯤꯁꯤꯡ ꯆꯥꯗ 50 ꯈꯛꯇꯃꯛ ꯑꯣꯐꯤꯁ ꯀꯥꯅꯕ ꯈꯪꯍꯟꯈ꯭ꯔꯦ꯫ ꯁ꯭ꯇꯦꯠꯁꯤꯗ ꯀꯣꯚꯤꯗ-19ꯒꯤ ꯁꯦꯀꯦꯟ ꯋꯦꯕ ꯑꯁꯤ ꯍꯦꯟꯅ ꯈꯨꯗꯣꯡꯊꯤꯅꯤꯡꯉꯥꯏ ꯑꯣꯏꯕ ꯐꯤꯕꯝꯗ ꯂꯥꯛꯄꯅ ꯃꯁꯤꯒꯤ ꯆꯦꯛꯁꯤꯟ ꯊꯧꯔꯥꯡꯁꯤꯡ ꯂꯧꯈꯠꯄ ꯑꯣꯏꯅ ꯃꯅꯤꯄꯨꯔ ꯁꯔꯀꯥꯔꯒꯤ ꯃꯈꯥꯗ ꯂꯩꯕ ꯑꯦꯗꯃꯤꯅꯤꯁꯇ꯭ꯔꯦꯇꯤꯚ ꯁꯥꯔꯚꯤꯁ ꯑꯃꯗꯤ DC, head of ꯗꯤꯄꯥꯔꯠꯃꯦꯟꯠꯁꯤꯡꯅ ꯋꯥꯔꯀꯤꯡ ꯗꯦꯁꯤꯡꯗ ꯏꯝꯄ꯭ꯂꯣꯌꯤꯁꯤꯡ ꯆꯥꯗ 50 ꯈꯛꯇꯃꯛ ꯑꯣꯐꯤꯁ ꯀꯥꯍꯟꯒꯗꯕꯅꯤ꯫ ꯂꯦꯝꯍꯧꯔꯤꯕ ꯆꯥꯗ 50ꯒꯤ ꯁ꯭ꯇꯥꯐ ꯑꯗꯨꯅ ꯃꯌꯨꯝꯗꯒꯤ ꯊꯕꯛ ꯁꯨꯒꯗꯕꯅꯤ ꯍꯥꯏꯅ ꯉꯁꯤ ꯃꯅꯤꯄꯨꯔ ꯁꯔꯀꯥꯔꯒꯤ ꯗꯤꯄꯥꯔꯠꯃꯦꯟꯠ ꯑꯣꯐ ꯄꯔꯁꯅꯦꯜꯒꯤ ꯁ꯭ꯄꯦꯁꯦꯜ ꯁꯦꯀ꯭ꯔꯦꯇꯔꯤ ꯅꯤꯡꯊꯧꯖꯝ ꯖꯦꯐ꯭ꯔꯤꯅ ꯑꯣꯐꯤꯁ ꯃꯦꯃꯣꯔꯦꯟꯗꯝ ꯑꯃ ꯊꯣꯛꯈ꯭ꯔꯦ꯫ ꯍꯥꯏꯔꯤꯕ ꯑꯣꯐꯤꯁ ꯃꯦꯃꯣꯔꯦꯟꯗꯝ ꯑꯗꯨꯒꯤ ꯃꯇꯨꯡ ꯏꯟꯅ ꯑꯦꯗꯃꯤꯅꯤꯁꯇ꯭ꯔꯦꯇꯤꯚ ꯁꯦꯀ꯭ꯔꯦꯇꯔꯤꯁꯤꯡ ꯑꯃꯗꯤ DC, head of ꯗꯤꯄꯥꯔꯠꯃꯦꯟꯠꯁꯤꯡꯅ ꯁ꯭ꯇꯥꯐꯁꯤꯡꯒꯤ ꯑꯣꯏꯅ ꯆꯌꯣꯜꯒꯤ ꯔꯣꯁꯇꯔ ꯗ꯭ꯌꯨꯇꯤ ꯗ꯭ꯔꯥꯐ ꯇꯧꯒꯗꯕꯅꯤ꯫ ꯂꯣꯏꯅꯅ ꯁ꯭ꯇꯥꯐꯁꯤꯡ ꯑꯗꯨ ꯑꯜꯇꯔꯅꯦꯇꯤꯚ ꯋꯤꯛꯁꯤꯡꯗ ꯑꯣꯐꯤꯁ ꯀꯥꯍꯟꯒꯗꯕꯅꯤ꯫ ꯋꯥꯔꯀꯤꯡ ꯗꯦꯁꯤꯗ ꯏꯝꯄ꯭ꯂꯣꯌꯤꯁꯤꯡꯒꯤ ꯋꯥꯔꯀꯤꯡ ꯑꯋꯥꯔꯁꯤ ꯇꯥꯡꯀꯛ ꯅꯥꯏꯅ ꯊꯝꯒꯗꯕꯅꯤ꯫ ꯏꯝꯄ꯭ꯂꯣꯌꯤ ꯒ꯭ꯔꯨꯞ ꯑꯍꯨꯝ ꯑꯣꯐꯤꯁ ꯀꯥꯅꯕꯒꯤꯗꯃꯛꯇ ꯁꯦꯝꯒꯗꯕꯅꯤ꯫ ꯏꯝꯄ꯭ꯂꯣꯌꯤ ꯒ꯭ꯔꯨꯞꯁꯤꯡ ꯑꯗꯨ ꯑꯌꯨꯛ ꯄꯨꯡ 9ꯗꯒꯤ ꯅꯨꯃꯤꯗꯥꯡ ꯋꯥꯏꯔꯝ ꯄꯨꯡ 4:30, ꯑꯌꯨꯛ ꯄꯨꯡ 9:30ꯗꯒꯤ ꯅꯨꯃꯤꯗꯥꯡ ꯋꯥꯏꯔꯝ ꯄꯨꯡ 5, ꯑꯌꯨꯛ ꯄꯨꯡ 10ꯗꯒꯤ ꯅꯨꯃꯤꯗꯥꯡ ꯋꯥꯏꯔꯝ ꯄꯨꯡ 5:30 ꯐꯥꯎꯕ ꯁ꯭ꯇꯦꯖ ꯅꯥꯏꯅ ꯊꯕꯛ ꯇꯧꯒꯗꯕꯅꯤ꯫ ꯔꯣꯁꯇꯔꯒꯤ ꯃꯇꯨꯡ ꯏꯟꯅ ꯃꯌꯨꯝꯗ ꯊꯕꯛ ꯇꯧꯔꯤꯕ ꯑꯣꯐꯤꯁꯤꯌꯦꯜꯁꯤꯡ ꯑꯗꯨ ꯃꯇꯝ ꯈꯨꯗꯤꯡꯃꯛꯇ ꯄꯥꯎ ꯐꯥꯎꯅꯅꯕ ꯏꯂꯦꯛꯇ꯭ꯔꯣꯅꯤꯛ ꯃꯤꯟꯁ ꯑꯃꯗꯤ ꯇꯦꯂꯤꯐꯣꯟ ꯑꯦꯚꯥꯏꯂꯦꯕꯜ ꯑꯣꯏꯒꯗꯕꯅꯤ꯫ ꯀꯔꯤꯒꯨꯝꯕ ꯑꯊꯨꯕ ꯊꯕꯛꯁꯤꯡ ꯂꯩꯔꯕꯗꯤ ꯃꯈꯣꯏꯁꯤꯡ ꯑꯗꯨ ꯀꯧꯔꯛꯄꯒ ꯑꯣꯐꯤꯁꯇ ꯑꯦꯇꯦꯟ ꯇꯧꯒꯗꯕꯅꯤ꯫ ꯀꯟꯇꯦꯟꯃꯦꯟꯠ ꯖꯣꯟꯗ ꯂꯩꯔꯤꯕ ꯑꯣꯐꯤꯁꯤꯌꯦꯜꯁꯤꯡꯒꯤ ꯑꯣꯏꯅꯗꯤ ꯀꯟꯇꯦꯟꯃꯦꯟꯠ ꯖꯣꯟꯁꯤꯡ ꯑꯗꯨ ꯗꯤꯅꯣꯇꯤꯐꯥꯏ ꯇꯧꯗ꯭ꯔꯤꯕ ꯐꯥꯎꯕ ꯀꯣꯝꯊꯣꯛꯀꯅꯤ꯫ ꯍꯥꯏꯔꯤꯕ ꯏꯟꯁꯇ꯭ꯔꯛꯁꯟꯁꯤꯡ ꯑꯁꯤ ꯃꯅꯤꯄꯨꯔ ꯁꯔꯀꯥꯔ ꯑꯦꯗꯃꯤꯅꯤꯁꯇ꯭ꯔꯦꯇꯤꯚ ꯁꯥꯔꯚꯤꯁꯀꯤ ꯃꯈꯥꯗ ꯂꯩꯕ attached subordinate office, autonomous statutory bodyꯁꯤꯡ ꯑꯃꯗꯤ ꯁꯣꯁꯥꯏꯇꯤ ꯑꯦꯖꯦꯟꯁꯤꯁꯤꯡꯗ ꯆꯠꯅꯒꯅꯤ꯫ ꯑꯗꯨꯃꯛꯄꯨ, ꯏꯟꯁꯇ꯭ꯔꯛꯁꯟ ꯑꯁꯤ ꯀꯣꯚꯤꯗ-19 ꯄꯦꯟꯗꯥꯃꯤꯛ ꯑꯁꯤ ꯁꯟꯗꯣꯔꯛꯄ ꯊꯤꯡꯅꯕ ꯍꯛꯊꯦꯡꯅꯅ ꯊꯕꯛ ꯇꯧꯔꯤꯕꯁꯤꯡ ꯑꯃꯗꯤ ꯏꯁꯦꯟꯁꯤꯌꯦꯜ ꯏꯃꯔꯖꯦꯟꯁꯤ ꯁꯔꯚꯤꯁꯀ ꯃꯔꯤ ꯂꯩꯅꯕ ꯗꯤꯄꯥꯔꯠꯃꯦꯟꯠ ꯑꯣꯐꯤꯁꯤꯌꯦꯜ ꯑꯃꯗꯤ ꯏꯝꯄ꯭ꯂꯣꯌꯤꯁꯤꯡꯗꯗꯤ ꯆꯠꯅꯔꯣꯏ꯫ ꯑꯦꯁꯦꯝꯕ꯭ꯂꯤ ꯁꯦꯀ꯭ꯔꯦꯇꯔꯤ M ꯔꯃꯅꯤꯅ ꯊꯣꯛꯈꯤꯕ ꯑꯣꯐꯤꯁ ꯃꯦꯃꯣꯔꯦꯟꯗꯝ ꯑꯃꯒꯤ ꯃꯇꯨꯡ ꯏꯟꯅꯁꯨ, New Assembly Museum and Archive, Old Assembly at Guest House, ꯃꯦꯖꯣꯔ ꯈꯨꯜꯗ ꯊꯕꯛ ꯇꯧꯔꯤꯕ ꯔꯤꯒꯨꯂꯔ ꯑꯃꯁꯨꯡ ꯀꯟꯇ꯭ꯔꯦꯛ ꯏꯝꯄ꯭ꯂꯣꯌꯤꯁꯤꯡꯅ ꯑꯣꯐꯤꯁꯁꯤꯡ ꯆꯪꯕꯗ ꯁꯨꯡꯁꯣꯏ ꯁꯣꯏꯗꯅ ꯐꯦꯁ ꯃꯥꯁꯛ ꯎꯞꯀꯗꯕꯅꯤ꯫ ꯑꯦꯁꯦꯝꯕ꯭ꯂꯤ ꯁꯦꯀ꯭ꯔꯦꯇꯔꯤꯌꯦꯠꯀꯤ ꯏꯝꯄ꯭ꯂꯣꯌꯤꯁꯤꯡꯅ ꯃꯔꯤ ꯂꯩꯅꯕ ꯑꯣꯊꯣꯔꯤꯇꯤꯁꯤꯡꯅ ꯏꯁꯨ ꯇꯧꯔꯤꯕ ꯀꯣꯚꯤꯗ-19 ꯄ꯭ꯔꯣꯇꯣꯀꯣꯜꯁꯤꯡ ꯉꯥꯛꯅ ꯆꯠꯀꯗꯕꯅꯤ꯫ ꯍꯥꯏꯔꯤꯕ ꯑꯣꯐꯤꯁꯁꯤꯡ ꯑꯁꯤꯗ ꯚꯤꯖꯤꯇꯔꯁꯤꯡꯅ ꯂꯥꯛꯄ ꯃꯇꯝꯗꯁꯨ ꯐꯦꯁ ꯃꯥꯁꯛ ꯎꯞꯄ ꯌꯥꯎꯅ ꯀꯣꯚꯤꯗ-19 ꯄ꯭ꯔꯣꯇꯣꯀꯣꯜ ꯑꯃꯗꯤ SOP ꯉꯥꯛꯅ ꯆꯠꯀꯗꯕꯅꯤ꯫ ꯍꯥꯏꯔꯤꯕ ꯑꯣꯐꯤꯁ ꯃꯦꯃꯣꯔꯦꯟꯗꯝ ꯑꯁꯤ ꯏꯟꯗꯕꯁꯤꯡ ꯗꯟꯗꯤ ꯐꯪꯅꯤꯡꯉꯥꯏ ꯑꯣꯏ ꯍꯥꯏꯔꯤ꯫ ꯑꯇꯣꯞꯄ ꯄꯥꯎ ꯑꯃꯗꯅ, ꯁꯦꯟꯇꯔꯅ ꯍꯦꯜꯊ ꯀꯦꯌꯔ ꯋꯥꯔꯀꯔꯁꯤꯡ ꯀꯣꯚꯤꯗ-19ꯒꯤ ꯗ꯭ꯌꯨꯇꯤꯗ ꯂꯩꯈꯤꯗꯕꯁꯤꯡ ꯂꯨꯄꯥ ꯂꯥꯈ 50ꯒꯤ ꯏꯟꯁꯨꯔꯦꯟꯁ ꯀꯚꯔ ꯄꯤꯔꯝꯕ ꯑꯗꯨ ꯇꯣꯛꯈ꯭ꯔꯦ꯫ ꯂꯩꯕꯥꯛ ꯑꯁꯤꯗ ꯀꯣꯚꯤꯗ-19ꯒꯤ ꯁꯦꯀꯦꯟ ꯋꯦꯕ ꯍꯥꯏꯒꯠꯂꯛꯄꯒ ꯂꯣꯏꯅꯅ ꯁꯦꯟꯇꯔꯗ ꯀꯣꯚꯤꯗ-19 ꯗ꯭ꯌꯨꯇꯤꯗ ꯂꯩꯈꯤꯗꯕ ꯍꯦꯜꯊ ꯀꯦꯌꯔ ꯋꯥꯔꯀꯔꯁꯤꯡ ꯂꯨꯄꯥ ꯂꯥꯈ 50ꯒꯤ ꯏꯟꯁꯨꯔꯦꯟꯁ ꯁ꯭ꯀꯤꯝ ꯀꯚꯔ ꯇꯧꯔꯝꯕ ꯑꯗꯨ ꯋꯤꯗ꯭ꯔꯣ ꯇꯧꯈ꯭ꯔꯦ꯫ ꯌꯨꯅꯤꯌꯟ ꯍꯦꯜꯊ ꯁꯦꯀ꯭ꯔꯦꯇꯔꯤꯒꯤ ꯃꯥꯏꯀꯩꯗꯒꯤ ꯀꯣꯚꯤꯗ-19 ꯗ꯭ꯌꯨꯇꯤꯗ ꯂꯩꯈꯤꯗꯕ ꯍꯦꯜꯊ ꯀꯦꯌꯔ ꯋꯥꯔꯀꯔꯁꯤꯡ ꯏꯟꯁꯨꯔꯦꯟꯁ ꯁ꯭ꯀꯤꯝ ꯄ꯭ꯔꯙꯥꯟ ꯃꯟꯇ꯭ꯔꯤ ꯒꯔꯤꯕ ꯀꯜꯌꯥꯟ ꯄꯦꯀꯦꯖ ꯂꯣꯏꯁꯤꯟꯅꯕ ꯁ꯭ꯇꯦꯠꯁꯤꯡꯗ ꯈꯪꯍꯟꯈ꯭ꯔꯦ꯫ ꯁ꯭ꯀꯤꯝ ꯑꯁꯤ ꯍꯦꯜꯊ ꯀꯦꯌꯔ ꯋꯥꯔꯀꯔꯁꯤꯡꯅ ꯀꯣꯚꯤꯗ-19ꯒꯤ ꯗ꯭ꯌꯨꯇꯤꯗ ꯄꯦꯟꯗꯦꯃꯤꯛ ꯑꯁꯤꯅ ꯂꯩꯈꯤꯗꯕ ꯇꯥꯔꯕꯗꯤ ꯃꯈꯣꯏꯒꯤ ꯏꯃꯨꯡ ꯃꯅꯨꯡꯗ ꯁꯥꯐꯅꯕꯒꯤꯗꯃꯛ ꯂꯣꯟꯆ ꯇꯧꯈꯤꯕꯅꯤ꯫ ꯑꯗꯨꯃꯛꯄꯨ ꯍꯦꯜꯊ ꯃꯤꯅꯤꯁꯇ꯭ꯔꯤꯒꯤ ꯃꯥꯏꯀꯩꯗꯒꯤ ꯃꯃꯥꯡ ꯊꯥꯗ ꯁ꯭ꯀꯤꯝ ꯑꯁꯤ ꯃꯥꯔꯆ 24ꯗ ꯂꯣꯏꯁꯤꯜꯂꯦ ꯍꯥꯏꯅ ꯆꯦ ꯊꯥꯈ꯭ꯔꯦ꯫ ꯍꯧꯖꯤꯛ ꯐꯥꯎꯕꯗ ꯁ꯭ꯀꯤꯝ ꯑꯁꯤꯗ ꯀ꯭ꯂꯦꯝ ꯇꯧꯔꯛꯈꯤꯕ ꯃꯤꯑꯣꯏ 287 ꯄ꯭ꯔꯣꯁꯦꯁ ꯇꯧꯔꯦ꯫ Prime Minister Garib Kalyan Package Insurance Scheme ꯃꯃꯥꯡ ꯆꯍꯤꯒꯤ ꯃꯥꯔꯆ 30ꯗꯒꯤ ꯍꯧꯔꯒ ꯄꯦꯟꯗꯦꯃꯤꯛ ꯑꯁꯤꯕꯨ ꯊꯦꯡꯅꯔꯤꯕ ꯍꯦꯜꯊ ꯀꯦꯌꯔ ꯋꯥꯔꯀꯔꯁꯤꯡꯗ ꯂꯨꯄꯥ ꯂꯥꯈ 50ꯒꯤ ꯏꯟꯁꯨꯔꯦꯟꯁ ꯀꯚꯔ ꯇꯧꯒꯅꯤ ꯍꯥꯏꯅ ꯅꯨꯃꯤꯠ 90ꯅꯤꯒꯤ ꯑꯣꯏꯅ ꯂꯥꯎꯊꯣꯛꯈꯤꯕꯅꯤ꯫ ꯂꯣꯏꯅꯅ ꯁ꯭ꯀꯤꯝ ꯑꯁꯤ ꯆꯍꯤ ꯑꯁꯤꯒꯤ ꯃꯥꯔꯆ 24 ꯐꯥꯎꯕ ꯑꯦꯛꯁꯇꯦꯟ ꯇꯧꯈꯤꯕꯅꯤ, ꯑꯗꯨꯕꯨ ꯍꯥꯏꯔꯤꯕ ꯅꯨꯃꯤꯠ ꯑꯁꯤꯗꯒꯤ ꯃꯈꯥ ꯇꯥꯅ ꯑꯦꯛꯁꯇꯦꯟ ꯇꯧꯔꯔꯣꯏ ꯍꯥꯏꯅ ꯌꯨꯅꯤꯌꯟ ꯍꯦꯜꯊ ꯃꯤꯅꯤꯁꯇ꯭ꯔꯤꯒꯤ ꯃꯥꯏꯀꯩꯗꯒꯤ ꯁ꯭ꯇꯦꯠꯁꯤꯡꯗ ꯈꯪꯍꯜꯂꯛꯈꯤꯕꯅꯤ꯫ ꯌꯨꯅꯤꯌꯟ ꯍꯦꯜꯊ ꯁꯦꯀ꯭ꯔꯦꯇꯔꯤ ꯔꯥꯖꯦꯁ ꯚꯨꯁꯟꯅ ꯁ꯭ꯇꯦꯠꯁꯤꯡꯗ ꯄꯤꯈꯤꯕ ꯆꯤꯊꯤ ꯑꯃꯅ ꯍꯥꯏꯔꯤꯕꯗꯤ, ꯁ꯭ꯀꯤꯝ ꯑꯁꯤ ꯀꯣꯚꯤꯗ-19 ꯊꯦꯡꯅꯕꯗ ꯂꯩꯈꯤꯗꯕ ꯍꯦꯜꯊ ꯀꯦꯌꯔ ꯋꯥꯔꯀꯔꯁꯤꯡꯗ ꯑꯆꯧꯕ ꯔꯤꯂꯤꯐ ꯑꯃ ꯑꯣꯏꯈꯤꯕꯅꯤ꯫ ꯁ꯭ꯀꯤꯝ ꯑꯁꯤꯒꯤ ꯃꯈꯥꯗ ꯁ꯭ꯇꯦꯠꯁꯤꯡꯗꯒꯤ ꯄꯨꯟꯅ ꯍꯦꯜꯊ ꯀꯦꯌꯔ ꯋꯥꯔꯀꯔ 287 ꯀ꯭ꯂꯦꯝ ꯂꯥꯛꯈ꯭ꯔꯦ꯫ ꯂꯣꯏꯅꯅ ꯁ꯭ꯀꯤꯝ ꯑꯁꯤꯒꯤ ꯃꯈꯥꯗ ꯏꯟꯁꯨꯔꯦꯟꯁ ꯀꯝꯄꯅꯤꯅ ꯃꯗꯨꯒꯤ ꯁꯦꯟꯐꯝꯁꯤꯡ ꯑꯗꯨ ꯄꯤꯈ꯭ꯔꯦ꯫ ꯑꯗꯨꯃꯛꯄꯨ ꯏꯟꯗꯤꯌꯟ ꯃꯦꯗꯤꯀꯦꯜ ꯑꯦꯁꯣꯁꯤꯌꯦꯁꯟꯒꯤ ꯃꯇꯨꯡ ꯏꯟꯅꯗꯤ ꯀꯣꯚꯤꯗ-19 ꯚꯥꯏꯔꯁ ꯑꯁꯤꯅ ꯍꯧꯖꯤꯛ ꯐꯥꯎꯕꯗ ꯗꯣꯛꯇꯔ 736 ꯂꯩꯈꯤꯗ꯭ꯔꯦ꯫ ꯗꯣꯛꯇꯔ 736 ꯑꯁꯤꯒꯤ ꯃꯅꯨꯡꯗ ꯗꯣꯛꯇꯔ 287 ꯈꯛꯇꯃꯛ ꯂꯨꯄꯥ ꯂꯥꯈ 50ꯒꯤ ꯏꯟꯁꯨꯔꯦꯟꯁ ꯑꯁꯤ ꯄꯤꯔꯤ꯫ ꯒꯚꯔꯟꯃꯦꯟꯠꯀꯤ ꯃꯥꯏꯀꯩꯗꯒꯤ ꯀꯣꯔꯣꯅꯥ ꯚꯥꯏꯔꯁ ꯄꯦꯟꯗꯦꯃꯤꯛ ꯑꯁꯤꯒꯤ ꯃꯅꯨꯡꯗ ꯃꯊꯧꯗ ꯂꯩꯈꯤꯗꯕ ꯍꯦꯜꯊ ꯀꯦꯌꯔ ꯋꯥꯔꯀꯔꯁꯤꯡꯒꯤ ꯑꯣꯐꯤꯁꯤꯌꯦꯜ ꯗꯥꯇꯥ ꯑꯃꯁꯨ ꯔꯤꯂꯤꯁ ꯇꯧꯈ꯭ꯔꯦ꯫ ꯆꯍꯤ ꯑꯁꯤꯒꯤ ꯃꯥꯔꯆ 24ꯒꯤ ꯑꯍꯤꯡ ꯅꯣꯡꯌꯥꯏ ꯐꯥꯎꯕꯗ ꯀꯣꯚꯤꯗ-19ꯒꯤ ꯗ꯭ꯌꯨꯇꯤꯗ ꯂꯩꯈꯤꯗꯕ ꯍꯦꯜꯊ ꯀꯦꯌꯔ ꯋꯥꯔꯀꯔꯁꯤꯡ ꯁ꯭ꯀꯤꯝ ꯑꯁꯤꯒꯤ ꯃꯈꯥꯗ ꯀꯚꯔ ꯇꯧꯒꯅꯤ꯫ ꯂꯣꯏꯅꯅ ꯏꯂꯤꯖꯤꯕꯜ ꯑꯣꯏꯔꯕꯁꯤꯡ ꯃꯊꯧ ꯇꯥꯕ ꯗꯣꯀꯨꯃꯦꯟꯠꯁꯤꯡꯒ ꯂꯣꯏꯅꯅ ꯏꯟꯁꯨꯔꯦꯟꯁ ꯀꯝꯄꯅꯤꯗ ꯀ꯭ꯂꯦꯝ ꯇꯧꯅꯕ ꯐꯥꯏꯅꯦꯜ ꯁꯕꯃꯤꯁꯟꯒꯤ ꯃꯇꯝ ꯊꯥ ꯑꯃꯁꯨ ꯁꯥꯡꯗꯣꯛꯀꯅꯤ꯫ ꯁ꯭ꯀꯤꯝ ꯑꯁꯤ ꯄ꯭ꯔꯥꯏꯚꯦꯠ ꯁꯦꯛꯇꯔꯗ ꯊꯕꯛ ꯇꯧꯕ ꯋꯥꯔꯀꯔꯁꯤꯡꯁꯨ ꯀꯚꯔ ꯇꯧꯒꯅꯤ ꯍꯥꯏꯅ ꯌꯨꯅꯤꯌꯟ ꯐꯥꯏꯅꯥꯟꯁ ꯃꯤꯅꯤꯁꯇꯔꯅ ꯂꯥꯎꯊꯣꯛꯈꯤꯕꯅꯤ꯫ ꯅꯥꯀꯜ ꯑꯃꯔꯣꯝꯗ, ꯃꯦ 1ꯗꯒꯤ ꯆꯍꯤ 18ꯒꯤ ꯃꯊꯛꯇ ꯂꯩꯕꯁꯤꯡ ꯀꯣꯚꯤꯗ ꯚꯦꯛꯁꯤꯟ ꯀꯥꯞꯄ ꯌꯥꯔꯒꯅꯤ꯫ ꯏꯟꯗꯤꯌꯥ ꯒꯚꯔꯟꯃꯦꯟꯠ ꯂꯧꯔꯛꯄ ꯁꯦꯡꯊꯥꯅꯤꯡꯉꯥꯏ ꯑꯣꯏꯕ ꯈꯣꯡꯊꯥꯡ ꯑꯃ ꯑꯣꯏꯅ ꯃꯦ 1ꯗꯒꯤ ꯆꯍꯤ 18ꯒꯤ ꯃꯊꯛꯇ ꯂꯩꯕ ꯃꯤꯑꯣꯏꯁꯤꯡ ꯀꯣꯚꯤꯗ ꯚꯦꯛꯁꯤꯟ ꯀꯥꯞꯄ ꯌꯥꯔꯒꯅꯤ ꯍꯥꯏꯅ ꯁꯦꯟꯇ꯭ꯔꯦꯜ ꯒꯚꯔꯟꯃꯦꯟꯠꯀꯤ ꯃꯥꯏꯀꯩꯗꯒꯤ ꯂꯥꯎꯊꯣꯛꯈ꯭ꯔꯦ꯫ ꯃꯦ 1ꯗꯒꯤ ꯍꯧꯒꯗꯧꯔꯤꯕ ꯑꯍꯨꯝꯁꯨꯕ ꯇꯥꯡꯀꯛꯀꯤ ꯀꯣꯚꯤꯗ ꯚꯦꯛꯁꯤꯟ ꯀꯥꯞꯄꯒꯤ ꯊꯕꯛ ꯑꯁꯤ ꯍꯦꯟꯅ ꯈꯨꯃꯥꯡ ꯆꯥꯎꯁꯤꯟꯅꯕꯒꯤꯗꯃꯛꯇ ꯚꯦꯛꯁꯤꯟ ꯑꯁꯤ ꯂꯩꯕꯒꯤ ꯊꯕꯛ ꯃꯃꯜ ꯑꯃꯗꯤ ꯑꯇꯩ ꯑꯦꯗꯃꯤꯅꯤꯁꯇ꯭ꯔꯦꯁꯟꯁꯤꯡꯗ ꯀꯣꯝꯊꯣꯛꯄ ꯈꯔ ꯂꯩꯒꯅꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯃꯦꯅꯨꯐꯦꯛꯆꯔꯁꯤꯡꯗꯒꯤ ꯍꯛꯊꯦꯡꯅꯅ ꯑꯍꯦꯟꯕ ꯀꯣꯔꯣꯅꯥ ꯚꯥꯏꯔꯁ ꯚꯦꯛꯁꯤꯟꯁꯤꯡ ꯂꯩꯕ ꯌꯥꯔꯒꯅꯤ꯫ ꯍꯥꯟꯅꯗꯤ ꯁꯦꯟꯇ꯭ꯔꯦꯜ ꯒꯚꯔꯟꯃꯦꯟꯠꯀꯤ ꯃꯥꯏꯀꯩꯗꯒꯤ ꯍꯦꯜꯊ ꯀꯦꯌꯔ ꯋꯥꯔꯀꯔ, ꯐ꯭ꯔꯟꯠꯂꯥꯏꯟ ꯋꯥꯔꯀꯔ ꯑꯃꯗꯤ ꯆꯍꯤ 45ꯒꯤ ꯃꯊꯛꯇ ꯂꯩꯕ ꯃꯤꯑꯣꯏꯁꯤꯡꯗ ꯂꯦꯝꯅ ꯚꯦꯛꯁꯤꯟ ꯀꯥꯞꯄꯒꯤ ꯊꯕꯛ ꯑꯁꯤ ꯆꯠꯊꯔꯝꯕꯅꯤ꯫ ꯑꯍꯨꯝꯁꯨꯕ ꯇꯥꯡꯀꯛꯀꯤ ꯑꯣꯏꯅ ꯆꯍꯤ 18ꯒꯤ ꯃꯊꯛꯇ ꯂꯩꯕ ꯃꯤꯑꯣꯏꯁꯤꯡ ꯚꯦꯛꯁꯤꯟ ꯀꯥꯞꯅꯕꯒꯤ ꯊꯧꯔꯥꯡ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯂꯩꯕꯥꯛ ꯑꯁꯤꯒꯤ ꯃꯁꯛ ꯅꯥꯏꯔꯕ ꯗꯣꯛꯇꯔꯁꯤꯡ ꯑꯃꯗꯤ ꯐꯥꯔꯃꯥ ꯀꯝꯄꯅꯤꯁꯤꯡꯗ ꯀꯣꯚꯤꯗ-19ꯒꯤ ꯁꯤꯆꯨꯋꯦꯁꯟꯒꯤ ꯃꯇꯥꯡꯗ ꯈꯟꯅꯔꯒ ꯂꯦꯞꯈꯤꯕꯅꯤ꯫ ꯁꯦꯟꯇ꯭ꯔꯦꯜ ꯒꯚꯔꯟꯃꯦꯟꯠꯀꯤ ꯃꯥꯏꯀꯩꯗꯒꯤ ꯂꯩꯕꯥꯛ ꯑꯁꯤꯗ ꯂꯩꯔꯤꯕ ꯃꯤꯑꯣꯏ ꯈꯨꯗꯤꯡꯃꯛ ꯄꯥꯛ ꯁꯟꯅ ꯚꯦꯛꯁꯤꯟ ꯐꯪꯍꯟꯅꯕꯒꯤ ꯊꯧꯔꯥꯡ ꯑꯁꯤ ꯆꯍꯤ ꯑꯃꯔꯣꯝꯒꯤ ꯃꯃꯥꯡꯗꯒꯤ ꯍꯣꯠꯅꯗꯨꯅ ꯂꯥꯛꯈꯤꯕꯅꯤ꯫ ꯗ꯭ꯔꯒ ꯀꯟꯇ꯭ꯔꯣꯂꯔ ꯖꯦꯅꯔꯦꯜ ꯑꯣꯐ ꯏꯟꯗꯤꯌꯥꯒꯤ ꯃꯥꯏꯀꯩꯗꯒꯤ ꯚꯥꯔꯠ ꯕꯥꯏꯑꯣꯇꯦꯛ ꯀꯝꯄꯅꯤꯅ ꯁꯥꯕ ꯀꯣꯚꯥꯛꯁꯤꯟ ꯑꯃꯁꯨꯡ ꯑꯣꯛꯁꯐꯣꯔꯗ ꯑꯦꯁꯇ꯭ꯔꯥꯖꯦꯅꯦꯀꯥꯅ ꯁꯥꯕ ꯀꯣꯚꯤꯁꯤꯜ ꯚꯦꯛꯁꯤꯟ ꯑꯅꯤ ꯑꯁꯤ ꯏꯃꯔꯖꯦꯟꯁꯤꯒꯤ ꯑꯣꯏꯅ ꯁꯤꯖꯤꯟꯅꯅꯕ ꯑꯌꯥꯕ ꯄꯤꯈ꯭ꯔꯕꯅꯤ꯫ ꯃꯔꯛ ꯑꯁꯤꯗ ꯀꯣꯚꯤꯗ ꯚꯦꯛꯁꯤꯅꯦꯁꯟ ꯄ꯭ꯔꯣꯒ꯭ꯔꯥꯝ ꯑꯁꯤ ꯍꯦꯟꯅ ꯈꯨꯃꯥꯡ ꯆꯥꯎꯁꯤꯜꯂꯛꯄ ꯑꯣꯏꯅ ꯏꯟꯗꯤꯌꯥ ꯗ꯭ꯔꯒ ꯔꯦꯒꯨꯂꯔꯅ ꯁ꯭ꯄꯨꯇꯅꯤꯛ ꯚꯤ ꯚꯦꯛꯁꯤꯟ ꯑꯁꯤꯁꯨ ꯏꯃꯔꯖꯦꯟꯁꯤ ꯑꯣꯏꯅ ꯁꯤꯖꯤꯟꯅꯕꯗ ꯑꯌꯥꯕ ꯄꯤꯈ꯭ꯔꯦ꯫ CBSEꯅ ꯂꯧꯕ ꯀ꯭ꯂꯥꯁ 10ꯒꯤ ꯃꯍꯩꯔꯣꯏꯁꯤꯡ ꯄ꯭ꯔꯃꯣꯁꯟ ꯄꯤꯈ꯭ꯔꯦ꯫ ꯂꯩꯕꯥꯛ ꯑꯁꯤꯒꯤ ꯑꯣꯏꯅ ꯀꯣꯚꯤꯗ-19ꯒꯤ ꯁꯦꯀꯦꯟ ꯋꯦꯕ ꯑꯁꯤ ꯍꯦꯟꯅ ꯈꯨꯗꯣꯡ ꯊꯤꯅꯤꯡꯉꯥꯏ ꯑꯣꯏꯕ ꯐꯤꯕꯝꯗ ꯂꯥꯛꯄꯗꯒꯤ CBSEꯅ ꯂꯧꯕ ꯀ꯭ꯂꯥꯁ 10ꯒꯤ ꯑꯦꯛꯖꯥꯝ ꯌꯩꯊꯣꯛꯈ꯭ꯔꯕ ꯃꯇꯨꯡ ꯃꯈꯣꯏꯒꯤ ꯏꯟꯇꯔꯅꯦꯜ ꯑꯦꯁꯦꯁꯃꯦꯟꯠꯗ ꯌꯨꯝꯐꯝ ꯑꯣꯏꯔꯒ ꯄ꯭ꯔꯃꯣꯁꯟ ꯄꯤꯔꯒꯅꯤ ꯍꯥꯏꯅ ꯌꯨꯅꯤꯌꯟ ꯑꯦꯖꯨꯀꯦꯁꯟ ꯃꯤꯅꯤꯁꯇꯔ ꯔꯃꯦꯁ ꯄꯣꯈ꯭ꯔꯤꯌꯥꯜꯅ ꯂꯥꯎꯊꯣꯛꯈ꯭ꯔꯦ꯫ ꯁꯦꯟꯇ꯭ꯔꯦꯜ ꯕꯣꯔꯗꯀꯤ ꯃꯥꯏꯀꯩꯗꯒꯤ ꯋꯥꯐꯝ ꯑꯁꯤ ꯂꯥꯎꯊꯣꯛꯈ꯭ꯔꯕꯁꯨ ꯏꯟꯇꯔꯅꯦꯜ ꯑꯦꯁꯦꯁꯃꯦꯟꯠꯗ ꯌꯥꯎꯗꯕ ꯃꯍꯩꯔꯣꯏꯁꯤꯡꯒꯤ ꯑꯣꯏꯅꯗꯤ ꯋꯥꯍꯪ ꯀꯌꯥ ꯑꯃꯁꯨ ꯂꯥꯛꯂꯤ꯫ ꯑꯗꯨꯒꯨꯝꯕ ꯃꯍꯩꯔꯣꯏꯁꯤꯡ ꯑꯗꯨ ꯃꯇꯧ ꯀꯔꯝꯅ ꯄ꯭ꯔꯃꯣꯁꯟ ꯄꯤꯒꯗꯧꯔꯤꯕꯅꯣ? CBSEꯒꯤ ꯃꯥꯏꯀꯩꯗꯒꯤꯗꯤ ꯀ꯭ꯂꯥꯁ 10ꯒꯤ ꯄ꯭ꯔꯃꯣꯁꯟ ꯑꯁꯤꯒ ꯃꯔꯤ ꯂꯩꯅꯅ ꯑꯣꯕꯖꯦꯛꯇꯤꯚ ꯀ꯭ꯔꯥꯏꯇꯦꯔꯤꯌꯟ ꯑꯃ ꯂꯩꯒꯅꯤ, ꯑꯗꯨꯕꯨ ꯍꯧꯖꯤꯛ ꯐꯥꯎꯕꯒꯤ ꯑꯣꯏꯅꯗꯤ ꯃꯗꯨ ꯆꯞ ꯆꯥꯅ ꯂꯥꯎꯊꯣꯛꯇ꯭ꯔꯤ꯫ ꯌꯨꯅꯤꯌꯟ ꯑꯦꯖꯨꯀꯦꯁꯟ ꯃꯤꯅꯤꯁꯇꯔ ꯔꯃꯦꯁ ꯄꯣꯈ꯭ꯔꯤꯌꯥꯜꯅ ꯍꯥꯏꯈꯤꯕꯗꯤ ꯀ꯭ꯂꯥꯁ 10ꯒꯤ ꯃꯍꯩꯔꯣꯏꯁꯤꯡꯒꯤ ꯑꯣꯏꯅꯗꯤ ꯏꯟꯇꯔꯅꯦꯜ ꯑꯦꯁꯦꯁꯃꯦꯟꯠꯗ ꯌꯨꯝꯐꯝ ꯑꯣꯏꯔꯒ ꯄꯥꯁ ꯇꯧꯔꯒꯅꯤ꯫ ꯑꯗꯨꯃꯛꯄꯨ ꯍꯥꯏꯔꯤꯕ ꯕꯦꯁꯤꯁ ꯑꯁꯤꯗ ꯌꯨꯝꯐꯝ ꯑꯣꯏꯔꯒ ꯃꯥꯔꯛ ꯄꯤꯕꯗ ꯄꯦꯟꯗꯕ ꯃꯍꯩꯔꯣꯏꯁꯤꯡꯒꯤ ꯑꯣꯏꯅꯗꯤ ꯄꯔꯤꯈꯥ ꯄꯥꯡꯊꯣꯛꯄ ꯌꯥꯕꯒꯤ ꯐꯤꯕꯝ ꯑꯗꯨ ꯂꯥꯛꯂꯕ ꯃꯇꯨꯡꯗ ꯄꯔꯤꯈꯥ ꯊꯥꯕꯒꯤ ꯈꯨꯗꯣꯡꯆꯥꯕ ꯑꯗꯨ ꯄꯤꯒꯅꯤ꯫ ꯃꯃꯥꯡ ꯆꯍꯤ 2020ꯗ CBSE ꯕꯣꯔꯗꯀꯤ ꯄꯦꯄꯔ ꯈꯔꯗꯤ ꯄꯦꯟꯗꯦꯃꯤꯛ ꯃꯅꯨꯡꯗ ꯄꯥꯡꯊꯣꯛꯈꯤ, ꯑꯗꯨꯒ ꯈꯔ ꯑꯃꯅ ꯀꯦꯟꯁꯦꯜ ꯇꯧꯈꯤ꯫ ꯑꯗꯨꯃꯛꯄꯨ ꯃꯍꯩꯔꯣꯏꯁꯤꯡ ꯑꯗꯨꯒꯤ ꯃꯥꯔꯛ ꯄꯤꯕꯗ ꯆꯞ ꯃꯥꯟꯅꯕ ꯄꯦꯇꯔꯟ ꯑꯣꯏꯈꯤ꯫ ꯁꯕꯖꯦꯛ ꯑꯍꯨꯝ ꯅꯠꯇ꯭ꯔꯒꯅ ꯃꯁꯤꯗꯒꯤ ꯍꯦꯟꯅ ꯑꯦꯄꯤꯌꯔ ꯇꯧꯈꯤꯕ ꯃꯍꯩꯔꯣꯏꯁꯤꯡꯒꯤ ꯑꯣꯏꯅꯗꯤ ꯁꯕꯖꯦꯛ ꯑꯍꯨꯝꯗ ꯃꯈꯣꯏꯅ ꯈ꯭ꯋꯥꯏꯗꯒꯤ ꯍꯦꯟꯅ ꯐꯪꯈꯤꯕ ꯃꯥꯔꯛ ꯑꯗꯨꯒꯤ ꯑꯦꯚꯔꯦꯖꯇ ꯃꯥꯔꯛ ꯄꯤꯈꯤ꯫ ꯃꯅꯤꯄꯨꯔꯒꯤ IAS officer ꯃꯉꯥ ꯄꯣꯖꯤꯇꯤꯚ ꯑꯣꯏꯔꯦ꯫ ꯍꯥꯟꯅꯒꯤ ꯄ꯭ꯔꯥꯏꯝ ꯃꯤꯅꯤꯁꯇꯔ ꯃꯟꯃꯣꯍꯟ ꯁꯤꯡ ꯀꯣꯚꯤꯗ ꯄꯣꯖꯤꯇꯤꯚ ꯑꯣꯏꯔꯦ꯫ ꯆꯤꯐ ꯁꯦꯀ꯭ꯔꯦꯇꯔꯤ ꯌꯥꯎꯅ ꯃꯅꯤꯄꯨꯔꯒꯤ IAS officer ꯃꯉꯥ ꯀꯣꯚꯤꯗ-19 ꯄꯣꯖꯤꯇꯤꯚ ꯑꯣꯏꯗꯨꯅ ꯃꯅꯤꯄꯨꯔꯒꯤ ꯇꯣꯉꯥꯟ ꯇꯣꯉꯥꯟꯕ ꯍꯣꯁꯄꯤꯇꯥꯜꯁꯤꯡꯗ ꯂꯩꯈꯟꯅꯔꯤ ꯍꯥꯏꯅ ꯄ꯭ꯔꯦꯁꯅ ꯐꯪꯕ ꯄꯥꯎ ꯑꯃꯅ ꯍꯥꯏꯔꯤ꯫ ꯄꯥꯎ ꯑꯁꯤꯒꯤ ꯃꯇꯨꯡ ꯏꯟꯅ, ꯄꯣꯖꯤꯇꯤꯚ ꯑꯣꯏꯗꯨꯅ ꯍꯧꯖꯤꯛ ꯍꯧꯖꯤꯛ ꯂꯩꯈꯟꯅꯔꯤꯕ IAS ꯑꯣꯐꯤꯁꯥꯔꯁꯤꯡ ꯑꯗꯨꯗꯤ ꯆꯤꯐ ꯁꯦꯀ꯭ꯔꯦꯇꯔꯤ ꯔꯥꯖꯦꯁ ꯀꯨꯃꯥꯔ, ꯑꯦꯗꯤꯁꯅꯦꯜ ꯆꯤꯐ ꯁꯦꯀ꯭ꯔꯦꯇꯔꯤ ꯂꯩꯈꯣꯒꯤꯟ ꯍꯥꯎꯀꯤꯞ, ꯆꯤꯐ ꯏꯂꯦꯛꯇꯣꯔꯦꯜ ꯑꯣꯐꯤꯁꯥꯔ ꯃꯅꯤꯄꯨꯔ PK ꯁꯤꯡ, ꯄ꯭ꯔꯤꯟꯁꯤꯄꯥꯜ ꯁꯦꯀ꯭ꯔꯦꯇꯔꯤ ꯐꯥꯏꯅꯥꯟꯁ ꯔꯥꯀꯦꯁ ꯔꯟꯖꯟ ꯑꯃꯗꯤ ꯑꯦꯖꯨꯀꯦꯁꯟ Sꯀꯤ ꯗꯥꯏꯔꯦꯛꯇꯔ L ꯅꯟꯗꯀꯨꯃꯥꯔꯅꯤ ꯍꯥꯏꯔꯤ꯫ ꯃꯈꯣꯏꯒꯤ ꯃꯅꯨꯡꯗ ꯆꯤꯐ ꯁꯦꯀ꯭ꯔꯦꯇꯔꯤ ꯔꯥꯖꯦꯁ ꯀꯨꯃꯥꯔ ꯑꯃꯗꯤ ꯑꯦꯖꯨꯀꯦꯁꯟ S director L ꯅꯟꯗꯀꯨꯃꯥꯔꯒꯤ ꯐꯤꯕꯝ ꯂꯨꯅ ꯂꯩꯔꯤ꯫ ꯆꯤꯐ ꯁꯦꯀ꯭ꯔꯦꯇꯔꯤ ꯔꯥꯖꯦꯁ ꯀꯨꯃꯥꯔ ꯑꯁꯤ ꯊꯥ ꯑꯁꯤꯒꯤ 9ꯗ ꯀꯣꯚꯤꯗ-19 ꯄꯣꯖꯤꯇꯤꯚ ꯑꯣꯏꯕ ꯊꯦꯡꯅꯕꯗꯒꯤ ꯖꯦꯅꯤꯝꯁ ꯍꯣꯁꯄꯤꯇꯥꯜꯗ ꯂꯩꯈꯟꯅꯗꯨꯅ ꯂꯩꯔꯛꯈꯤꯕꯅꯤ꯫ ꯍꯛꯆꯥꯡꯒꯤ ꯐꯤꯕꯝ ꯁꯣꯛꯆꯤꯜꯂꯛꯄꯗꯒꯤ ꯉꯁꯤ ꯅꯨꯡꯊꯤꯜ ꯔꯤꯝꯁ ꯍꯣꯁꯄꯤꯇꯥꯜꯗ ꯔꯤꯐꯔ ꯇꯧꯔꯛꯈ꯭ꯔꯦ꯫ ꯄꯟꯕ ꯌꯥꯕꯗꯤ, ꯃꯍꯥꯛ ꯗꯤꯜꯂꯤꯗ ꯆꯠꯂꯨꯔꯒ ꯍꯜꯂꯛꯄꯗ ꯃꯍꯥꯛꯀꯤ ꯂꯣꯏꯅꯕꯤ ꯌꯥꯎꯅ ꯃꯈꯣꯏ ꯑꯅꯤꯃꯛ ꯀꯣꯚꯤꯗ-19 ꯄꯣꯖꯤꯇꯤꯚ ꯑꯣꯏꯕ ꯊꯦꯡꯅꯈꯤꯕꯅꯤ꯫ ꯅꯥꯀꯜ ꯑꯃꯔꯣꯝꯗ, ꯏꯟꯗꯤꯌꯥꯒꯤ ꯍꯥꯟꯅꯒꯤ ꯄ꯭ꯔꯥꯏꯝ ꯃꯤꯅꯤꯁꯇꯔ ꯃꯟꯃꯣꯍꯟ ꯁꯤꯡ ꯀꯣꯚꯤꯗ-19 ꯄꯣꯖꯤꯇꯤꯚ ꯑꯣꯏꯕꯗꯒꯤ ꯗꯤꯜꯂꯤꯒꯤ ꯑꯦꯝꯁꯇ ꯂꯩꯈꯟꯅꯈ꯭ꯔꯦ ꯍꯥꯏꯅ ꯑꯦꯖꯦꯟꯁꯤꯗꯒꯤ ꯐꯪꯕ ꯄꯥꯎ ꯑꯃꯅ ꯍꯥꯏꯔꯦ꯫ ꯄꯥꯎ ꯑꯁꯤꯒꯤ ꯃꯇꯨꯡ ꯏꯟꯅ, ꯍꯥꯟꯅꯒꯤ ꯄ꯭ꯔꯥꯏꯝ ꯃꯤꯅꯤꯁꯇꯔ ꯃꯟꯃꯣꯍꯟ ꯁꯤꯡ ꯑꯁꯤ ꯃꯁꯥ ꯉꯝꯂꯛꯇꯕꯗꯒꯤ ꯀꯣꯚꯤꯗ ꯇꯦꯁ ꯇꯧꯔꯨꯕꯗ ꯉꯁꯤ ꯄꯣꯖꯤꯇꯤꯚ ꯑꯣꯏꯕ ꯊꯦꯡꯅꯕꯗꯒꯤ ꯗꯤꯜꯂꯤꯗ ꯂꯩꯕ ꯑꯦꯝꯁꯀꯤ ꯇ꯭ꯔꯣꯃꯥ ꯁꯦꯟꯇꯔꯗ ꯄꯨꯈꯠꯇꯨꯅ ꯂꯩꯈꯟꯅꯔꯛꯈꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯁꯨ, ꯑꯉꯥꯡꯗ ꯃꯈꯨꯠ ꯁꯥꯡꯂꯨꯕꯅꯤ ꯍꯥꯏꯕ ꯆꯍꯤ 60ꯒꯤ ꯑꯍꯜ ꯖꯦꯜ ꯌꯧꯈ꯭ꯔꯦ꯫ ꯊꯥ ꯑꯁꯤꯒꯤ 11ꯗ ꯆꯍꯤ ꯅꯧꯔꯤꯕꯤ ꯑꯉꯥꯡ ꯅꯨꯄꯤ ꯃꯆꯥ ꯑꯃ ꯃꯈꯨꯠ ꯁꯥꯡꯅꯕ ꯍꯣꯠꯅꯔꯝꯕꯅꯤ ꯍꯥꯏꯕ ꯅꯥꯎꯔꯦꯝ ꯁ꯭ꯌꯥꯝ, ꯆꯍꯤ 60 ꯁꯨꯔꯕ ꯃꯤꯑꯣꯏ ꯑꯃ ꯉꯁꯤ ꯁ꯭ꯄꯦꯁꯦꯜ ꯖꯖ ꯄꯣꯛꯁꯣ ꯏꯝꯐꯥꯜ ꯏꯁꯅ ꯃꯦ 3 ꯐꯥꯎꯕ ꯖꯨꯗꯤꯁꯤꯌꯦꯜ ꯀꯁꯇꯗꯤ ꯔꯤꯃꯥꯟ ꯄꯤꯈ꯭ꯔꯦ꯫ ꯉꯁꯤ ꯀꯣꯔꯠꯅ ꯖꯨꯗꯤꯁꯤꯌꯦꯜ ꯀꯁꯇꯗꯤ ꯔꯤꯃꯥꯟ ꯄꯤꯈ꯭ꯔꯕ ꯑꯦꯀ꯭ꯌꯨꯁ ꯑꯗꯨꯗꯤ ꯄꯨꯈꯥꯎ ꯂꯩꯐꯝ ꯃꯈꯥ ꯂꯩꯀꯥꯏꯗꯒꯤ ꯅꯥꯎꯔꯦꯝ ꯁ꯭ꯌꯥꯝ ꯑꯦꯂꯥꯏꯁ ꯁ꯭ꯌꯥꯝ, ꯆꯍꯤ 60 ꯁꯨꯔꯕ ꯃꯤꯑꯣꯏꯅꯤ꯫ ꯃꯍꯥꯛ ꯀꯦꯁ ꯑꯗꯨꯒ ꯃꯔꯤ ꯂꯩꯅꯅ ꯑꯦꯄ꯭ꯔꯤꯜ 15ꯗ ꯐꯥꯒꯠꯂꯕ ꯃꯇꯨꯡ ꯉꯁꯤ ꯐꯥꯎꯕ ꯄꯨꯂꯤꯁ ꯀꯁꯇꯗꯤꯗ ꯂꯩꯔꯛꯈꯤꯕꯅꯤ꯫ ꯂꯣꯏꯅꯅ ꯄꯨꯂꯤꯁꯅ ꯖꯨꯗꯤꯁꯤꯌꯦꯜ ꯀꯁꯇꯗꯤ ꯔꯤꯃꯥꯟ ꯄ꯭ꯔꯦꯌꯔꯒ ꯂꯣꯏꯅꯅ ꯉꯁꯤ ꯀꯣꯔꯠꯇ ꯄꯨꯊꯣꯔꯛꯈꯤꯕꯅꯤ꯫ ꯀꯦꯁ ꯑꯁꯤꯒꯤ IOꯅ APPꯒꯤ ꯈꯨꯠꯊꯥꯡꯗ ꯄꯤꯈꯠꯈꯤꯕ ꯁꯕꯃꯤꯁꯟ ꯑꯗꯨꯅ ꯄꯜꯂꯤꯕꯗꯤ, ꯚꯤꯛꯇꯤꯝ ꯑꯣꯏꯔꯤꯕ ꯅꯨꯄꯤ ꯃꯆꯥ ꯑꯗꯨꯒꯤ ꯑꯄꯣꯛꯄꯤꯅ ꯊꯥ ꯑꯁꯤꯒꯤ 14ꯗ ꯃꯍꯥꯛꯀꯤ ꯃꯆꯥꯅꯨꯄꯤꯕꯨ ꯑꯦꯀ꯭ꯌꯨꯁ ꯑꯗꯨꯅ ꯑꯦꯄ꯭ꯔꯤꯜ 11ꯗ ꯅꯝꯖꯥ ꯅꯝꯊꯦꯛ ꯇꯧꯅꯅꯕ ꯍꯣꯠꯅꯔꯝꯂꯦ ꯍꯥꯏꯅ ꯀꯝꯄ꯭ꯂꯦꯟ ꯑꯃ ꯊꯥꯡꯒꯠꯂꯛꯈꯤ꯫ ꯍꯥꯏꯔꯤꯕ ꯀꯝꯄ꯭ꯂꯦꯟ ꯑꯗꯨꯒꯤ ꯃꯇꯨꯡ ꯏꯟꯅ ꯑꯦꯀ꯭ꯌꯨꯁ ꯑꯗꯨꯅ ꯃꯍꯥꯛꯀꯤ ꯃꯌꯨꯝꯗ ꯅꯨꯄꯤ ꯃꯆꯥ ꯑꯗꯨ ꯃꯤꯅꯤꯠ 30ꯔꯣꯝ ꯊꯣꯡ ꯂꯣꯟꯁꯤꯟꯗꯨꯅ ꯅꯝꯖꯥ ꯅꯝꯊꯦꯛ ꯇꯧꯅꯕ ꯍꯣꯠꯅꯈꯤ꯫ ꯂꯥꯏꯕꯛ ꯐꯕꯗꯒꯤ ꯚꯤꯛꯇꯤꯝꯒꯤ ꯃꯕꯨꯡꯅ ꯊꯣꯡ ꯑꯗꯨ ꯀꯛꯈꯥꯏꯗꯨꯅ ꯚꯤꯛꯇꯤꯝ ꯑꯗꯨ ꯀꯟꯕ ꯉꯝꯍꯧꯈꯤ ꯑꯃꯗꯤ ꯊꯧꯗꯣꯛ ꯑꯗꯨꯒꯤ ꯋꯥꯔꯤ ꯄꯨꯝꯕ ꯑꯄꯣꯛꯄꯤꯅ ꯇꯝꯂꯛꯈꯤ꯫ ꯑꯗꯨꯝ ꯑꯣꯏꯅꯃꯛ, ꯑꯍꯜ ꯂꯃꯟꯁꯤꯡ ꯇꯥꯟꯅꯔꯤꯉꯩꯗ ꯀꯝꯄ꯭ꯂꯦꯟ ꯇꯧꯕꯒꯤ ꯃꯇꯝ ꯊꯦꯡꯊꯈꯤ꯫ ꯂꯣꯏꯅꯅ ꯑꯦꯀ꯭ꯌꯨꯁ ꯑꯗꯨꯒꯤ ꯃꯊꯛꯇ ꯄꯨꯂꯤꯁꯅ ꯋꯥꯍꯪ ꯄꯥꯎꯍꯪ ꯆꯠꯊꯕꯗ, ꯚꯤꯛꯇꯤꯝ ꯑꯣꯏꯔꯤꯕ ꯅꯨꯄꯤ ꯃꯆꯥ ꯑꯗꯨꯅ ꯑꯦꯀ꯭ꯌꯨꯁꯀꯤ ꯃꯌꯨꯝꯒꯤ ꯊꯣꯡꯒꯥꯜꯗ ꯂꯥꯛꯄ ꯑꯦꯀ꯭ꯌꯨꯁ ꯑꯗꯨꯅ ꯃꯍꯥꯛꯀꯤ ꯃꯌꯨꯝꯒꯤ ꯀꯥ ꯑꯃꯗ ꯆꯤꯡꯁꯤꯟꯈꯤ ꯑꯃꯗꯤ ꯇꯨꯡꯗꯒꯤ ꯃꯊꯕꯥꯛꯇ ꯀꯣꯟꯁꯤꯟꯗꯨꯅ ꯑꯃꯝꯕ ꯀꯥ ꯑꯃꯗ ꯊꯝꯈꯤ꯫ ꯀꯅꯥꯒꯨꯝꯕ ꯑꯃꯠꯇꯅ ꯀꯧꯔꯛꯄꯗ ꯈꯨꯝꯂꯕꯗꯤ ꯍꯥꯠꯀꯅꯤ ꯍꯥꯏꯅ ꯀꯤꯍꯟꯕꯗꯒꯤ ꯚꯤꯛꯇꯤꯝ ꯑꯗꯨ ꯇꯨꯃꯤꯟꯅ ꯂꯩꯈꯤ ꯍꯥꯏꯕ ꯈꯪꯕ ꯉꯝꯈꯤ꯫ ꯑꯦꯀ꯭ꯌꯨꯁ ꯑꯗꯨꯅ ꯚꯤꯛꯇꯤꯝ ꯑꯗꯨ ꯂꯥꯛꯄ ꯈꯨꯗꯤꯡꯒꯤ ꯃꯍꯥꯛꯀꯤ ꯃꯌꯨꯝꯗ ꯀꯧꯁꯤꯟꯗꯨꯅ ꯌꯨꯝ ꯑꯗꯨꯒꯤ ꯑꯃꯝꯕ ꯀꯥꯗ ꯄꯨꯁꯤꯟꯗꯨꯅ ꯅꯨꯄꯤ ꯃꯆꯥ ꯑꯗꯨꯕꯨ ꯀꯣꯟꯁꯤꯟꯕ, ꯊꯕꯥꯛꯇ ꯁꯣꯛꯄ ꯑꯃꯗꯤ ꯃꯃꯥꯏꯗ ꯆꯨꯞꯄꯅꯆꯤꯡꯕ ꯐꯠꯇꯕ ꯀꯌꯥ ꯆꯠꯊꯩ꯫ ꯊꯧꯑꯣꯡꯁꯤꯡ ꯑꯗꯨꯕꯨ ꯀꯅꯥꯗ ꯍꯥꯏꯗꯣꯛꯇꯅꯕ ꯂꯨꯄꯥ 10ꯁꯨ ꯄꯤꯗꯨꯅ ꯊꯧꯑꯣꯡ ꯑꯗꯨ ꯀꯌꯥꯔꯛ ꯆꯠꯊꯔꯦ ꯍꯥꯏꯕ ꯄꯨꯂꯤꯁꯅ ꯈꯪꯕ ꯉꯝꯈꯤ꯫ ꯁꯕꯃꯤꯁꯟ ꯑꯗꯨꯅ ꯃꯈꯥ ꯇꯥꯅ ꯍꯥꯏ, ꯑꯦꯀ꯭ꯌꯨꯁ ꯑꯗꯨ ꯄꯨꯂꯤꯁ ꯀꯁꯇꯗꯤ ꯔꯤꯃꯥꯟ ꯂꯧꯊꯗꯨꯅ ꯃꯍꯥꯛꯀꯤ ꯃꯊꯛꯇ ꯋꯥꯍꯪ ꯄꯥꯎꯍꯪ ꯆꯠꯊꯕꯗ ꯊꯥ ꯑꯁꯤꯒꯤ 11ꯗ ꯑꯦꯀ꯭ꯌꯨꯁ ꯑꯗꯨꯅ ꯏꯔꯨꯖꯔꯨꯔꯒ ꯀꯥꯔꯛꯄꯗ ꯃꯍꯥꯛꯀꯤ ꯊꯣꯡꯒꯥꯜꯗ ꯆꯍꯤ ꯅꯧꯔꯤꯕ ꯚꯤꯛꯇꯤꯝ ꯑꯗꯨ ꯂꯩꯔꯝꯕꯗꯒꯤ ꯏꯃꯨꯡꯗ ꯆꯤꯡꯁꯤꯟꯗꯨꯅ ꯍꯥꯏꯔꯤꯕ ꯊꯧꯗꯣꯛ ꯑꯗꯨ ꯆꯠꯊꯈꯤꯕꯅꯤ ꯍꯥꯏꯕ ꯈꯪꯕ ꯉꯝꯈꯤ꯫ ꯃꯈꯥ ꯇꯥꯅ ꯚꯤꯛꯇꯤꯝꯒꯤ ꯃꯕꯨꯡ ꯂꯥꯛꯇꯨꯅ ꯊꯣꯡ ꯍꯥꯡꯗꯣꯛꯅꯕ ꯍꯥꯏꯔꯛꯄꯗ ꯃꯍꯥꯛꯅ ꯍꯥꯡꯗꯣꯛꯈꯤꯗꯦ꯫ ꯃꯕꯨꯡ ꯑꯗꯨꯅ ꯊꯣꯡ ꯊꯨꯒꯥꯏꯒꯅꯤ ꯍꯥꯏꯔꯛꯄꯗꯒꯤ ꯊꯣꯡ ꯍꯥꯡꯗꯣꯛꯈꯤ꯫ ꯑꯗꯨꯝ ꯑꯣꯏꯅꯃꯛ ꯚꯤꯛꯇꯤꯝ ꯑꯗꯨ ꯑꯃꯝꯕ ꯀꯥꯗ ꯂꯣꯠꯇꯨꯅ ꯊꯝꯕ ꯃꯔꯝꯅ ꯃꯕꯨꯡ ꯑꯗꯨꯅ ꯊꯤꯕ ꯐꯪꯗꯕꯗꯒꯤ ꯆꯠꯈꯤ꯫ ꯆꯩꯔꯛ ꯑꯗꯨꯗ ꯑꯦꯀ꯭ꯌꯨꯁ ꯑꯗꯨꯅ ꯚꯤꯛꯇꯤꯝ ꯑꯣꯏꯔꯤꯕ ꯑꯉꯥꯡ ꯑꯗꯨ ꯊꯥꯗꯣꯛꯅꯕ ꯍꯣꯠꯅꯔꯤꯉꯩꯗ ꯃꯕꯨꯡ ꯑꯗꯨ ꯑꯃꯨꯛ ꯂꯥꯛꯇꯨꯅ ꯚꯤꯛꯇꯤꯝ ꯑꯗꯨ ꯄꯨꯈꯤꯕꯅꯤ꯫ ꯑꯦꯀ꯭ꯌꯨꯁ ꯑꯗꯨꯅ ꯍꯥꯏꯔꯤꯕ ꯇꯝꯊꯤꯔꯕ ꯊꯧꯑꯣꯡ ꯑꯗꯨ ꯆꯍꯤ ꯅꯧꯔꯤꯕ ꯅꯨꯄꯤ ꯃꯆꯥ ꯑꯗꯨꯗ ꯍꯟꯖꯤꯟ ꯍꯟꯖꯤꯟ ꯆꯠꯊꯈ꯭ꯔꯦ ꯍꯥꯏꯕꯒꯤ ꯄ꯭ꯔꯃꯥꯟ ꯂꯩꯕ ꯑꯃꯁꯨꯡ ꯐꯥꯖꯤꯟ ꯄꯨꯟꯁꯤꯟꯗꯨꯅ ꯑꯀꯤ ꯑꯈꯪ ꯅꯪꯍꯟꯈꯤꯕ ꯀꯌꯥ ꯑꯁꯤ ꯀꯥ ꯍꯦꯟꯕ ꯂꯝꯆꯠ ꯑꯣꯏꯕ ꯃꯔꯝꯅ ꯃꯍꯥꯛꯀꯤ ꯃꯊꯛꯇ ꯃꯈꯥ ꯇꯥꯅ ꯏꯟꯚꯦꯁꯇꯤꯒꯦꯁꯟ ꯆꯠꯊꯅꯕ ꯖꯨꯗꯤꯁꯤꯌꯦꯜ ꯀꯁꯇꯗꯤ ꯔꯤꯃꯥꯟ ꯄꯤꯕ ꯇꯉꯥꯏ ꯐꯗꯦ ꯍꯥꯏꯅ IOꯅ ꯄ꯭ꯔꯦꯌꯔ ꯇꯧꯈꯤ꯫ IOꯒꯤ ꯁꯕꯃꯤꯁꯟ ꯑꯃꯗꯤ ꯀꯦꯁ ꯔꯤꯄꯣꯔꯠꯁꯤꯡ ꯀꯨꯞꯅ ꯌꯦꯡꯂꯕ ꯃꯇꯨꯡꯗ ꯀꯣꯔꯠ ꯑꯁꯤꯅ ꯑꯦꯀ꯭ꯌꯨꯁ ꯅꯥꯎꯔꯦꯝ ꯁ꯭ꯌꯥꯝꯕꯨ ꯃꯦ 3 ꯐꯥꯎꯕ ꯖꯨꯗꯤꯁꯤꯌꯦꯜ ꯀꯁꯇꯗꯤ ꯔꯤꯃꯥꯟ ꯄꯤꯈꯤꯕꯅꯤ꯫ ꯊꯧꯕꯥꯜꯗ ꯀꯣꯚꯤꯗ-19 ꯄꯣꯖꯤꯇꯤꯚ ꯑꯣꯏꯕ ꯅꯟ ꯃꯅꯤꯄꯨꯔꯤ ꯑꯃ ꯂꯩꯈꯤꯗ꯭ꯔꯦ꯫ ꯚꯦꯛꯁꯤꯟ ꯀꯥꯞꯈ꯭ꯔꯕ ꯑꯅꯤ ꯄꯣꯖꯤꯇꯤꯚ ꯑꯣꯏꯔꯦ꯫ ꯊꯧꯕꯥꯜ ꯗꯤꯁꯇ꯭ꯔꯤꯛ ꯍꯣꯁꯄꯤꯇꯥꯜꯗ ꯄꯨꯈꯠꯂꯛꯄ ꯀꯣꯚꯤꯗ-19 ꯄꯣꯖꯤꯇꯤꯚ ꯑꯣꯏꯕ ꯅꯟ ꯃꯅꯤꯄꯨꯔꯤ ꯑꯃ ꯉꯁꯤ ꯅꯨꯃꯤꯗꯥꯡ ꯋꯥꯏꯔꯝ ꯂꯩꯈꯤꯗ꯭ꯔꯦ꯫ ꯍꯥꯏꯔꯤꯕ ꯃꯤꯑꯣꯏ ꯑꯁꯤ ꯊꯧꯕꯥꯜ ꯃꯦꯂꯥ ꯒ꯭ꯔꯥꯎꯟꯗ ꯌꯣꯠꯇꯦꯛ ꯊꯥꯡꯇꯦꯛ ꯈꯣꯝꯕꯒꯤ ꯀꯔꯕꯥꯔ ꯇꯧꯕ ꯃꯤꯑꯣꯏꯅꯤ꯫ ꯃꯦꯂꯥ ꯒ꯭ꯔꯥꯎꯟꯗ ꯂꯩꯕ ꯔꯦꯟꯠ ꯑꯃꯗ ꯂꯩꯕꯅꯤ꯫ ꯃꯍꯥꯛꯀꯤ ꯃꯃꯤꯡꯅ ꯁꯥꯅꯤꯀꯨꯟ ꯁꯦꯈ, ꯆꯍꯤ 29, ꯑꯄꯣꯛꯄ ꯂꯩꯈꯤꯗ꯭ꯔꯕ ꯂꯤꯖꯝ ꯁꯦꯈ, ꯋꯦꯁ ꯕꯦꯡꯒꯣꯜꯒꯤ ꯃꯨꯔꯁꯤꯗꯥꯕꯥꯗ ꯗꯤꯁꯇ꯭ꯔꯤꯛꯀꯤ ꯃꯅꯨꯡꯗ ꯂꯩꯕ ꯂꯥꯟꯈꯅꯤꯇꯔꯗꯒꯤꯅꯤ꯫ ꯗꯤꯁꯇ꯭ꯔꯤꯛ ꯍꯣꯁꯄꯤꯇꯥꯜꯒꯤ ꯑꯣꯐꯤꯁꯤꯌꯦꯜꯁꯤꯡꯗꯒꯤ ꯐꯪꯕ ꯔꯤꯄꯣꯔꯠꯇ ꯃꯍꯥꯛꯀꯤ ꯁꯤꯝꯇꯣꯝ ꯑꯗꯨ ꯀꯣꯚꯤꯗ-19 ꯑꯣꯏꯔꯝꯕ ꯌꯥꯏ ꯍꯥꯏꯅ ꯔꯦꯄꯤꯗ ꯑꯦꯟꯇꯤꯖꯦꯟ ꯇꯦꯁ ꯇꯧꯕꯗ ꯄꯣꯖꯤꯇꯤꯚ ꯑꯣꯏꯔꯝꯕꯅꯤ ꯍꯥꯏꯔꯤ꯫ ꯃꯍꯥꯛꯅ ꯂꯩꯔꯤꯕ ꯔꯦꯟꯠꯀꯤ ꯃꯄꯨꯗ ꯍꯪꯕꯗ ꯃꯍꯥꯛ ꯑꯁꯤ ꯍꯥꯟꯅꯒꯤ ꯂꯤꯚꯔꯒꯤ ꯌꯥꯎꯅ ꯑꯇꯩ ꯑꯅꯥꯕ ꯂꯩꯕ ꯃꯤꯑꯣꯏꯅꯤ꯫ ꯃꯃꯥꯡꯗꯁꯨ ꯃꯌꯨꯝꯗ ꯍꯜꯂꯒ ꯂꯥꯌꯦꯡꯂꯨꯔꯕ ꯃꯤꯑꯣꯏꯅꯤ ꯍꯥꯏꯔꯤ꯫ ꯑꯃꯔꯣꯝꯗ ꯊꯧꯕꯥꯜ ꯗꯤꯁꯇ꯭ꯔꯤꯛꯀꯤ ꯍꯧꯖꯤꯛ ꯍꯧꯖꯤꯛ ꯀꯣꯚꯤꯗ-19 ꯄꯣꯖꯤꯇꯤꯚ ꯑꯣꯏꯕ ꯃꯤꯑꯣꯏ 11 ꯁꯨꯈ꯭ꯔꯦ꯫ ꯍꯧꯖꯤꯛ ꯍꯧꯖꯤꯛ ꯑꯦꯛꯇꯤꯚ ꯀꯦꯁ ꯑꯣꯏꯅ ꯂꯩꯔꯤꯕ ꯃꯤꯑꯣꯏ 11 ꯑꯁꯤꯒꯤ ꯃꯅꯨꯡꯗ ꯃꯤꯑꯣꯏ ꯑꯅꯤ ꯑꯃꯗꯤ ꯍꯥꯟꯅ ꯀꯣꯚꯤꯗ-19 ꯚꯦꯛꯁꯤꯟ ꯗꯣꯁ ꯑꯅꯤꯔꯛ ꯀꯥꯞꯂꯨꯔꯕ ꯃꯤꯑꯣꯏ ꯉꯥꯛꯇꯅꯤ꯫ ꯃꯤꯑꯣꯏ ꯑꯃꯅ CRPFꯀꯤ ꯄꯥꯔꯁꯣꯅꯦꯜꯅꯤ꯫ ꯃꯍꯥꯛ ꯊꯧꯕꯥꯜ ꯗꯤꯁꯇ꯭ꯔꯤꯛꯀꯤ ꯈꯣꯡꯖꯣꯝꯗꯒꯤꯅꯤ꯫ ꯍꯧꯈꯤꯕ ꯑꯦꯄ꯭ꯔꯤꯜ 15ꯗ ꯗꯤꯜꯂꯤꯗꯒꯤ ꯐ꯭ꯂꯥꯏꯠ ꯇꯣꯡꯂꯒ ꯏꯝꯐꯥꯜꯗ ꯊꯣꯛꯂꯛꯈꯤꯕꯅꯤ꯫ ꯃꯍꯥꯛ ꯉꯔꯥꯡ ꯂꯥꯏꯍꯧ ꯍꯧꯕꯗꯒꯤ ꯊꯧꯕꯥꯜ ꯗꯤꯁꯇ꯭ꯔꯤꯛ ꯍꯣꯁꯄꯤꯇꯥꯜꯗ ꯀꯣꯚꯤꯗ-19ꯒꯤ RAT ꯇꯧꯕꯗ ꯄꯣꯖꯤꯇꯤꯚ ꯑꯣꯏꯔꯝꯕꯅꯤ꯫ ꯃꯍꯥꯛꯀꯤ ꯑꯀꯣꯟꯕ ꯑꯅꯤꯁꯨꯕ ꯗꯣꯁꯀꯤ ꯚꯦꯛꯁꯤꯟ ꯑꯗꯨ ꯅꯣꯔꯠ ꯗꯤꯜꯂꯤꯗ ꯂꯩꯔꯤꯉꯩꯗ ꯃꯥꯔꯆ 18ꯗ ꯀꯥꯞꯈꯤꯕꯅꯤ꯫ ꯑꯇꯣꯞꯄ ꯊꯧꯕꯥꯜ ꯃꯦꯂꯥ ꯒ꯭ꯔꯥꯎꯟꯗꯒꯤ ꯏꯝꯐꯥꯜꯒꯤ ꯑꯍꯨꯖꯥ ꯍꯣꯁꯄꯤꯇꯥꯜꯗ ꯊꯕꯛ ꯇꯧꯕ ꯃꯤꯑꯣꯏ ꯑꯃꯅ ꯉꯁꯤ ꯇꯦꯁ ꯇꯧꯕꯗ ꯑꯃꯨꯛ ꯍꯟꯅ ꯄꯣꯖꯤꯇꯤꯚ ꯑꯣꯏꯔꯝꯕꯅꯤ꯫ ꯏꯃꯨꯡ ꯃꯅꯨꯡꯒꯤ ꯃꯤꯑꯣꯏꯁꯤꯡꯅ ꯐꯣꯡꯗꯣꯔꯛꯄꯗ ꯃꯍꯥꯛꯀ ꯊꯕꯛ ꯇꯧꯃꯤꯟꯅꯔꯤꯕ ꯃꯤꯑꯣꯏ ꯑꯃ ꯄꯣꯖꯤꯇꯤꯚ ꯑꯣꯏꯔꯛꯄꯗꯒꯤ ꯃꯍꯥꯛꯁꯨ ꯑꯃꯨꯛ ꯍꯟꯅ RAT ꯇꯧꯕꯗ ꯉꯁꯤ ꯄꯣꯖꯤꯇꯤꯚ ꯑꯣꯏꯔꯝꯕꯅꯤ꯫ ꯃꯍꯥꯛ ꯍꯧꯈꯤꯕ ꯖꯅꯋꯥꯔꯤ 20 ꯑꯃꯁꯨꯡ ꯐꯦꯕ꯭ꯔꯨꯋꯥꯔꯤ 17ꯇ ꯑꯍꯥꯟꯕ ꯑꯃꯁꯨꯡ ꯑꯅꯤꯁꯨꯕ ꯗꯣꯁꯀꯤ ꯚꯦꯛꯁꯤꯟ ꯀꯥꯞꯈ꯭ꯔꯕ ꯃꯤꯑꯣꯏꯅꯤ꯫ ꯃꯔꯛ ꯑꯁꯤꯗ ꯄꯟꯆꯥꯌꯇꯤ ꯔꯥꯖ ꯏꯟꯁꯇꯤꯇ꯭ꯌꯨꯠꯀꯤ ꯃꯦꯝꯕꯔꯁꯤꯡꯅ ꯄꯨꯡ 48ꯒꯤ ꯃꯅꯤꯄꯨꯔ ꯕꯟꯗ ꯂꯥꯎꯊꯣꯛꯈ꯭ꯔꯦ꯫ PRI ꯄꯟꯆꯥꯌꯇꯤ ꯔꯥꯖ ꯏꯟꯁꯇꯤꯇ꯭ꯌꯨꯠꯀꯤ ꯃꯦꯝꯕꯔꯁꯤꯡꯅ ꯇꯥꯜꯂꯤꯕ ꯗꯤꯃꯥꯟꯁꯤꯡꯒꯤ ꯃꯇꯥꯡꯗ ꯒꯚꯔꯟꯃꯦꯟꯠꯀꯤ ꯃꯥꯏꯀꯩꯗꯒꯤ ꯄꯣꯖꯤꯇꯤꯚ ꯑꯣꯏꯕ ꯄꯥꯎꯈꯨꯝ ꯑꯃꯠꯇ ꯉꯁꯤ ꯐꯥꯎꯕ ꯄꯤꯔꯛꯇꯕ ꯃꯔꯝꯅ ꯍꯌꯦꯡ ꯑꯦꯄ꯭ꯔꯤꯜ 20ꯒꯤ ꯑꯍꯤꯡ ꯅꯣꯡꯌꯥꯏꯗꯒꯤ ꯑꯦꯄ꯭ꯔꯤꯜ 22ꯒꯤ ꯑꯍꯤꯡ ꯅꯣꯡꯌꯥꯏ ꯐꯥꯎꯕ ꯄꯨꯡ 48ꯒꯤ ꯃꯅꯤꯄꯨꯔ ꯕꯟꯗ ꯀꯧꯕ ꯍꯥꯏꯅ ꯃꯦꯝꯕꯔꯁꯤꯡꯅ ꯋꯥꯔꯦꯞ ꯂꯧꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯦꯡꯕ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯨ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫